ꯔꯁꯤꯌꯥꯅ ꯌꯨꯀ꯭ꯔꯦꯟꯗ ꯆꯠꯊꯔꯤꯕ ꯂꯥꯟ ꯊꯥ 3 ꯐꯥꯔꯕ ꯃꯇꯨꯡ ꯑꯁꯤꯗ ꯈꯨꯃꯥꯡ ꯆꯥꯎꯁꯤꯟꯕ ꯉꯝꯗ꯭ꯔꯦ꯫ ꯔꯁꯤꯌꯥꯅ ꯐꯦꯕ꯭ꯔꯨꯋꯥꯔꯤ 24ꯗ ꯂꯥꯟꯗꯥꯁꯤꯜꯂꯛꯈꯤꯕ ꯑꯁꯤꯗ ꯅꯨꯃꯤꯠ ꯈꯔꯅꯤ ꯅꯠꯇ꯭ꯔꯒ ꯆꯌꯣꯜ ꯈꯔꯒꯤ ꯃꯇꯝ ꯑꯁꯤꯗ ꯌꯨꯀ꯭ꯔꯦꯟꯕꯨ ꯂꯧꯁꯤꯟꯈꯤꯕ ꯌꯥꯏ ꯍꯥꯏꯕꯒꯤ ꯊꯥꯖꯅꯕ ꯂꯩꯔꯝꯕ ꯑꯗꯨꯒꯤ ꯑꯣꯟꯅ ꯇꯩꯅꯕꯗ ꯊꯥ 3 ꯐꯥꯔꯕ ꯂꯥꯟ ꯑꯁꯤꯗ ꯔꯁꯤꯌꯥꯅ ꯈꯨꯃꯥꯡ ꯆꯥꯎꯁꯤꯟꯕ ꯉꯝꯗꯅ ꯂꯩꯔꯤ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯦ꯫ ꯂꯩꯕꯥꯛ ꯄꯣꯛꯄ ꯅꯨꯃꯤꯠꯇ ꯌꯨꯀ꯭ꯔꯦꯟꯗ ꯆꯠꯊꯔꯤꯕ ꯂꯥꯟ ꯑꯁꯤ ꯊꯥ 3 ꯐꯥꯔꯛꯂꯕꯅꯤ꯫ ꯑꯗꯨꯝ ꯑꯣꯏꯅꯃꯛ ꯔꯁꯤꯌꯥꯅ ꯂꯥꯟ ꯑꯁꯤꯗ ꯈꯨꯃꯥꯡ ꯆꯥꯎꯁꯤꯟꯅ ꯆꯪꯁꯤꯟꯕ ꯉꯝꯗꯕꯅ ꯃꯔꯝ ꯑꯣꯏꯔꯒ ꯑꯊꯨꯕ ꯃꯇꯝꯗ ꯂꯥꯟ ꯑꯁꯤ ꯂꯣꯏꯁꯤꯟꯗꯨꯅ ꯃꯥꯏ ꯄꯥꯛꯄꯒꯤ ꯂꯝꯕꯤ ꯑꯗꯨ ꯎꯕ ꯐꯪꯗ꯭ꯔꯦ꯫ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯁꯛꯇꯤ ꯂꯩꯔꯕ ꯐꯣꯔꯁ ꯑꯁꯤꯅ ꯂꯥꯟ ꯑꯁꯤ ꯑꯊꯨꯕ ꯃꯇꯝꯗ ꯃꯥꯏ ꯄꯥꯛꯄ ꯌꯥꯕꯒꯤ ꯃꯑꯣꯡ ꯎꯕ ꯐꯪꯗꯦ꯫ ꯑꯃꯗꯤ ꯔꯁꯤꯌꯥꯅ ꯌꯨꯀ꯭ꯔꯦꯟꯒꯤ ꯃꯐꯝ ꯑꯌꯥꯝꯕꯁꯤꯡ ꯀꯟꯇ꯭ꯔꯣꯜ ꯇꯧꯗꯨꯅ ꯄꯄꯦꯠ ꯒꯚꯔꯟꯃꯦꯟꯠ ꯑꯃ ꯂꯤꯡꯕꯁꯨ ꯉꯝꯗ꯭ꯔꯦ꯫ ꯌꯨꯀ꯭ꯔꯦꯟꯒꯤ ꯀꯦꯄꯤꯇꯦꯜ ꯀꯤꯞꯀꯤ ꯆꯤꯗꯥꯏ ꯑꯣꯏꯔꯛꯄ ꯃꯐꯝꯗ ꯔꯁꯤꯌꯥꯒꯤ ꯂꯥꯟꯃꯤꯁꯤꯡ ꯂꯥꯟꯊꯦꯡꯅꯕ ꯉꯝꯗꯅ ꯍꯟꯗꯣꯛꯈ꯭ꯔꯕꯅꯤ꯫ ꯃꯁꯤꯒ ꯆꯞ ꯃꯥꯟꯅꯕ ꯃꯑꯣꯡ ꯑꯃꯗ ꯌꯨꯀ꯭ꯔꯦꯟꯒꯤ ꯑꯇꯩ ꯑꯇꯣꯞꯄ ꯑꯆꯧꯕ ꯁꯤꯇꯤꯁꯤꯡꯗꯁꯨ ꯑꯀꯟꯕ ꯑꯊꯤꯡꯕ ꯄꯤꯗꯨꯅ ꯂꯥꯟꯊꯦꯡꯅꯕꯗꯒꯤ ꯔꯁꯤꯌꯥꯒꯤ ꯂꯥꯟꯃꯤꯁꯤꯡ ꯍꯟꯗꯣꯛꯈ꯭ꯔꯦ꯫ ꯍꯧꯖꯤꯛ ꯔꯁꯤꯌꯥꯒꯤ ꯂꯥꯟꯃꯤꯁꯤꯡꯒꯤ ꯀꯟꯕꯣꯏꯁꯤꯡ ꯑꯗꯨ ꯍꯥꯏꯋꯦꯗ ꯁꯥꯡꯅ ꯂꯦꯞꯇꯨꯅ ꯂꯩꯔꯦ꯫ ꯂꯥꯟꯃꯤꯁꯤꯡ ꯑꯁꯤꯒꯤ ꯁꯄ꯭ꯂꯥꯏ ꯑꯃꯗꯤ ꯒꯦꯁꯣꯂꯤꯟ ꯂꯩꯇ꯭ꯔꯦ꯫ ꯂꯦꯟ ꯑꯃꯗꯤ ꯑꯦꯌꯔꯗꯒꯤ ꯌꯥꯝ ꯂꯥꯏꯅ ꯇꯥꯔꯒꯦꯠ ꯇꯧꯕ ꯉꯝꯂꯦ꯫ ꯔꯁꯤꯌꯥꯅ ꯌꯨꯀ꯭ꯔꯦꯟꯗ ꯆꯠꯊꯔꯛꯈꯤꯕ ꯂꯥꯟ ꯑꯁꯤ ꯊꯥ 1 ꯐꯥꯗ꯭ꯔꯤꯉꯩ ꯃꯇꯝꯒꯤ ꯃꯃꯥꯡꯗ ꯂꯥꯟ ꯑꯁꯤ ꯃꯥꯏꯊꯤꯔꯦ ꯍꯥꯏꯕꯁꯤ ꯌꯥꯖꯈ꯭ꯔꯕꯅꯤ꯫ ꯃꯈꯣꯏꯅ ꯀꯦꯄꯤꯇꯦꯜ ꯀꯤꯞꯀꯤ ꯃꯅꯥꯛ ꯅꯛꯅ ꯂꯩꯕ ꯂꯥꯟꯃꯤꯁꯤꯡꯁꯨ ꯍꯟꯗꯣꯛꯈꯤꯕꯒ ꯂꯣꯏꯅꯅ ꯅꯣꯡꯄꯣꯛ ꯊꯪꯕ ꯏꯟꯗꯁꯇ꯭ꯔꯤꯌꯦꯜ ꯔꯤꯖꯟ ꯗꯣꯟꯕꯥꯁꯇ ꯃꯔꯨꯑꯣꯏꯅ ꯐꯣꯀꯁ ꯄꯤꯔꯦ ꯍꯥꯏꯅ ꯂꯥꯎꯊꯣꯛꯈꯤ꯫ ꯔꯁꯤꯌꯥꯅ ꯁꯧꯒꯠꯄ ꯁꯦꯄꯔꯦꯇꯤꯁꯁꯤꯡ ꯑꯁꯤꯅ ꯏꯪ 2014ꯒꯤ ꯃꯇꯝꯗꯒꯤ ꯍꯧꯔꯒ ꯌꯨꯀ꯭ꯔꯦꯟꯗ ꯈꯨꯠ ꯊꯣꯛꯅꯗꯨꯅ ꯂꯥꯛꯈꯤ꯫ ꯔꯁꯤꯌꯥꯅ ꯀ꯭ꯔꯤꯃꯤꯌꯥ ꯄꯦꯅꯤꯟꯁꯨꯂꯥꯒꯤ ꯑꯀꯣꯏꯕꯗ ꯂꯩꯕ ꯂꯝ ꯀꯌꯥ ꯑꯃ ꯁꯤꯖ ꯇꯧꯕ ꯉꯝꯈꯤ꯫ ꯉꯁꯤꯗꯒꯤ ꯆꯍꯤ 8 ꯂꯣꯝꯒꯤ ꯃꯃꯥꯡꯗ ꯔꯁꯤꯌꯥꯅ ꯀ꯭ꯔꯤꯃꯤꯌꯥ ꯄꯦꯅꯤꯟꯁꯨꯂꯥꯕꯨ ꯑꯦꯅꯦꯛꯁ ꯇꯧꯈꯤꯕꯅꯤ꯫ ꯀ꯭ꯔꯤꯃꯤꯌꯥꯕꯨ ꯔꯁꯤꯌꯥꯅ ꯑꯦꯅꯦꯛꯁ ꯇꯧꯈꯤꯕ ꯑꯁꯤꯅ ꯃꯔꯝ ꯑꯣꯏꯔꯒ ꯁꯤ ꯑꯣꯐ ꯑꯖꯣꯕꯀ ꯌꯨꯀ꯭ꯔꯦꯟꯒ ꯐꯥꯎꯅꯈꯤꯗꯕꯒ ꯂꯣꯏꯅꯅ ꯃꯔꯨꯑꯣꯏꯕ ꯁꯤ ꯄꯣꯔꯠ ꯃꯥꯔꯤꯌꯣꯄꯣꯜꯕꯨ ꯔꯁꯤꯌꯥꯅ ꯀꯟꯇ꯭ꯔꯣꯜ ꯇꯧꯁꯤꯟꯈꯤ꯫ ꯑꯗꯨꯝ ꯑꯣꯏꯅꯃꯛ ꯌꯨꯀ꯭ꯔꯦꯟꯒꯤ ꯅꯣꯡꯄꯣꯛ ꯊꯪꯕ ꯂꯝꯗꯝꯒꯤ ꯁꯔꯨꯛꯇ ꯑꯣꯐꯦꯟꯁꯤꯞ ꯆꯠꯊꯔꯛꯈꯤꯕꯗ ꯔꯁꯤꯌꯥꯒꯤ ꯂꯥꯟ ꯈꯨꯃꯥꯡ ꯆꯥꯎꯁꯤꯟꯅ ꯆꯪꯁꯤꯟꯕ ꯉꯝꯗ꯭ꯔꯦ꯫ ꯋꯦꯁꯇꯔꯟꯒꯤ ꯁꯛꯇꯤ ꯂꯩꯔꯕ ꯈꯨꯠꯂꯥꯏ ꯀꯌꯥ ꯑꯃ ꯌꯨꯀ꯭ꯔꯦꯟꯗ ꯄꯤꯁꯤꯜꯂꯛꯈꯤꯕ ꯑꯁꯤꯅ ꯃꯔꯝ ꯑꯣꯏꯔꯒ ꯌꯨꯀ꯭ꯔꯦꯟꯒꯤ ꯂꯥꯟꯃꯤꯁꯤꯡꯒꯤ ꯃꯄꯥꯡꯒꯜ ꯍꯦꯟꯒꯠꯍꯟꯈꯤꯕꯁꯨ ꯉꯝꯈꯤ꯫ ꯑꯃꯦꯔꯤꯀꯥꯅ ꯌꯨꯀ꯭ꯔꯦꯟꯗ ꯁꯄ꯭ꯂꯥꯏ ꯇꯧꯔꯛꯈꯤꯕ ꯑꯦꯟꯇꯤ ꯇꯦꯡꯛ ꯃꯤꯁꯥꯏꯜ ꯖꯦꯚꯦꯂꯤꯟ ꯑꯃꯗꯤ ꯑꯦꯔꯣꯄ꯭ꯂꯦꯟ ꯀꯥꯞꯊꯅꯅꯕ ꯁ꯭ꯇꯤꯡꯒꯔ ꯃꯤꯁꯥꯏꯜ ꯄꯤꯁꯤꯜꯂꯛꯈꯤꯕ ꯑꯁꯤꯅ ꯃꯔꯝ ꯑꯣꯏꯔꯒ ꯔꯁꯤꯌꯥꯒꯤ ꯃꯁꯤꯡ ꯌꯥꯝꯂꯕ ꯇꯦꯡꯛ ꯑꯃꯗꯤ ꯂꯥꯟꯒꯤ ꯄ꯭ꯂꯦꯟ ꯀꯌꯥ ꯑꯃ ꯌꯨꯀ꯭ꯔꯦꯟꯒꯤ ꯐꯣꯔꯁꯅ ꯀꯥꯞꯊꯕ ꯉꯝꯈꯤ꯫ ꯉꯁꯤꯁꯨ ꯔꯁꯤꯌꯥꯅ ꯋꯥꯔ ꯄ꯭ꯂꯦꯟ ꯑꯃꯗꯤ ꯑꯥꯔꯇꯤꯂꯔꯤ ꯁꯤꯖꯤꯟꯅꯗꯨꯅ ꯗꯣꯟꯕꯥꯁꯇ ꯂꯩꯕ ꯌꯨꯀ꯭ꯔꯦꯟꯒꯤ ꯃꯤꯂꯤꯇꯔꯤ ꯄꯣꯖꯤꯁꯟꯗ ꯑꯀꯟꯕ ꯃꯑꯣꯡꯗ ꯂꯥꯟꯗꯥꯁꯤꯜꯂꯤ꯫ ꯔꯁꯤꯌꯥꯒꯤ ꯂꯥꯟꯃꯤꯁꯤꯡ ꯑꯁꯤꯅ ꯂꯥꯟꯗꯥꯁꯤꯜꯂꯛꯄ ꯃꯇꯝꯗ ꯁꯨꯞꯅꯒꯤ ꯅꯨꯃꯤꯠ ꯈꯔꯅꯤ ꯅꯠꯇ꯭ꯔꯒ ꯆꯌꯣꯜ ꯈꯔꯅꯤꯒꯤ ꯃꯇꯝꯗ ꯌꯨꯀ꯭ꯔꯦꯟꯕꯨ ꯈꯨꯗꯨꯝ ꯆꯟꯈꯤꯕ ꯌꯥꯏ ꯍꯥꯏꯅ ꯈꯟꯅꯔꯝꯕ ꯑꯗꯨ ꯇꯥꯏꯑꯣꯟꯅꯕ ꯑꯣꯏꯅ ꯊꯣꯛꯂꯦ꯫ ꯌꯨꯀ꯭ꯔꯦꯟꯒꯤ ꯂꯥꯟꯃꯤꯁꯤꯡꯅ ꯊꯧꯅꯥ ꯐꯅ ꯂꯩꯗꯨꯅ ꯔꯁꯤꯌꯥꯒꯤ ꯂꯥꯟꯃꯤꯁꯤꯡꯒ ꯂꯥꯟꯊꯦꯡꯅꯔꯤ ꯍꯥꯏꯔꯤ꯫ ꯃꯥꯂꯦꯝꯒꯤ ꯂꯩꯕꯥꯛ 20 ꯂꯣꯝ ꯍꯦꯟꯕꯅ ꯌꯨꯀ꯭ꯔꯦꯟꯗ ꯃꯤꯁꯥꯏꯜ, ꯍꯦꯂꯤꯀꯣꯞꯇꯔ ꯌꯥꯎꯅ ꯑꯅꯧꯕ ꯈꯨꯠꯂꯥꯏ ꯑꯣꯐꯔ ꯇꯧꯈ꯭ꯔꯦ꯫ ꯃꯥꯂꯦꯝꯒꯤ ꯂꯩꯕꯥꯛ 20 ꯂꯣꯝ ꯍꯦꯟꯕꯅ ꯌꯨꯀ꯭ꯔꯦꯟꯗ ꯃꯤꯁꯥꯏꯜ ꯑꯃꯗꯤ ꯍꯦꯂꯤꯀꯣꯞꯇꯔ ꯌꯥꯎꯅ ꯑꯅꯧꯕ ꯂꯥꯟꯒꯤ ꯈꯨꯠꯁꯨ ꯈꯨꯠꯂꯥꯏ ꯑꯣꯐꯔ ꯇꯧꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ US Secretary of Defense Lloyd ꯑꯣꯁꯇꯤꯟꯅ ꯂꯥꯎꯊꯣꯛꯈꯤꯕ ꯋꯥꯐꯝ ꯑꯃꯗ ꯍꯥꯏꯔꯤꯕꯗꯤ, ꯅꯤꯡꯊꯧꯀꯥꯕ ꯅꯨꯃꯤꯠꯇ ꯄꯥꯡꯊꯣꯛꯈꯤꯕ ꯑꯦꯂꯥꯏꯒꯤ ꯃꯤꯐꯝ ꯑꯃꯗ ꯌꯨꯀ꯭ꯔꯦꯟꯗ ꯔꯁꯤꯌꯥꯟ ꯐꯣꯔꯁꯅ ꯂꯥꯟꯗꯥꯔꯛꯂꯤꯕ ꯑꯁꯤ ꯊꯤꯡꯅꯅꯕ ꯃꯥꯂꯦꯝꯒꯤ ꯂꯩꯕꯥꯛ 20 ꯂꯣꯝ ꯍꯦꯟꯕꯅ ꯑꯅꯧꯕ ꯁꯦꯀ꯭ꯌꯨꯔꯤꯇꯤ ꯑꯦꯁꯤꯁꯇꯦꯟꯁꯀꯤ ꯄꯦꯀꯦꯖ ꯄꯤꯈ꯭ꯔꯦ꯫ ꯑꯅꯤꯁꯨꯕ ꯑꯣꯏꯅ ꯑꯦꯂꯥꯏ ꯑꯁꯤꯒꯤ ꯆꯠꯊꯔꯛꯈꯤꯕ ꯃꯤꯐꯝꯗ ꯌꯨꯀ꯭ꯔꯦꯟ ꯗꯤꯐꯦꯟꯁ ꯀꯟꯇ꯭ꯔꯦꯛ ꯒ꯭ꯔꯨꯞ ꯁꯦꯝꯈꯤꯕꯒ ꯂꯣꯏꯅꯅ ꯑꯣꯟꯂꯥꯏꯟꯗ ꯎꯅꯗꯨꯅ ꯌꯨꯀ꯭ꯔꯦꯟꯗ ꯃꯇꯦꯡ ꯄꯥꯡꯅꯕꯒꯤ ꯃꯇꯥꯡꯗ ꯋꯥ ꯈꯟꯅꯈꯤ꯫ ꯃꯁꯤꯗ ꯌꯨꯀ꯭ꯔꯦꯟꯗ ꯂꯥꯟꯒꯤ ꯈꯨꯠꯁꯨ ꯈꯨꯠꯂꯥꯏꯁꯤꯡ ꯁꯄꯣꯔꯠ ꯇꯧꯕꯗ ꯑꯌꯥꯕ ꯄꯤꯈꯤ꯫ ꯌꯨꯀ꯭ꯔꯦꯟꯒꯤ ꯗꯤꯐꯦꯟꯁ ꯃꯤꯅꯤꯁꯇꯔ ꯑꯣꯂꯦꯛꯁꯤ ꯔꯦꯁꯅꯤꯀꯣꯞꯅ ꯊꯥ 3 ꯂꯣꯝ ꯁꯨꯔꯕ ꯔꯁꯤꯌꯥꯅ ꯌꯨꯀ꯭ꯔꯦꯟꯗ ꯂꯥꯟꯗꯥꯁꯤꯜꯂꯛꯄꯒꯤ ꯑꯣꯏꯔꯛꯂꯤꯕ ꯐꯤꯕꯝ ꯑꯁꯤꯒꯤ ꯃꯇꯥꯡꯗ ꯁꯝꯂꯞꯄ ꯋꯥꯔꯣꯜ ꯄꯤꯔꯗꯨꯅ ꯍꯥꯏꯈꯤꯕꯗ, ꯌꯨꯀ꯭ꯔꯦꯟ ꯑꯃꯗꯤ ꯔꯁꯤꯌꯥ ꯂꯩꯕꯥꯛ ꯑꯅꯤ ꯑꯁꯤꯅ ꯅꯣꯡꯄꯣꯛ ꯑꯃꯗꯤ ꯈꯥ ꯊꯪꯕꯗ ꯔꯁꯤꯌꯥꯅ ꯁꯤꯖ ꯇꯧꯁꯤꯟꯈ꯭ꯔꯕ ꯇꯦꯔꯤꯇꯣꯔꯤ ꯑꯁꯤꯒꯤ ꯐ꯭ꯔꯟꯠ ꯂꯥꯏꯟꯗ ꯈꯨꯠ ꯊꯣꯛꯅꯕꯒꯤ ꯊꯧꯗꯣꯛꯁꯤꯡ ꯆꯠꯊꯔꯤ꯫ ꯃꯤꯅꯤꯁꯇꯔ ꯔꯦꯁꯅꯤꯀꯣꯞ ꯑꯃꯗꯤ ꯃꯍꯥꯛꯀꯤ ꯇꯤꯝ ꯑꯁꯤꯅ ꯌꯨꯀ꯭ꯔꯦꯟꯅ ꯕꯦꯇꯜꯐꯤꯜꯗ ꯗꯔꯀꯥꯔ ꯑꯣꯏꯔꯤꯕꯁꯤꯡ ꯑꯗꯨꯒꯤ ꯃꯇꯥꯡꯗ ꯈꯟꯅ ꯅꯩꯅꯈꯤ꯫ ꯃꯁꯤꯗ ꯃꯥꯂꯦꯝꯒꯤ ꯂꯩꯕꯥꯛ ꯀꯌꯥ ꯑꯃꯅ ꯌꯨꯀ꯭ꯔꯦꯟꯗ ꯗꯔꯀꯥꯔ ꯑꯣꯏꯔꯤꯕ artillery, ammunition, coastal defence system ꯑꯃꯗꯤ ꯇꯦꯡꯛ ꯑꯃꯗꯤ ꯑꯇꯩ ꯑꯇꯣꯞꯄ ꯑꯥꯔꯃꯔ ꯚꯦꯍꯤꯀꯜꯁꯤꯡ ꯄꯤꯕꯒꯤ ꯃꯇꯥꯡ ꯌꯥꯎꯔꯦ꯫ ꯌꯨꯀ꯭ꯔꯦꯟꯒꯤ ꯂꯥꯟꯃꯤꯁꯤꯡꯕꯨ ꯃꯤꯂꯤꯇꯔꯤ ꯇ꯭ꯔꯦꯅꯤꯡ ꯄꯤꯅꯕꯒꯤ ꯃꯇꯥꯡꯗꯁꯨ ꯑꯣꯐꯔ ꯇꯧꯈꯤ꯫ ꯗꯦꯟꯃꯥꯔꯛꯅꯁꯨ ꯌꯨꯀ꯭ꯔꯦꯟꯗ ꯍꯥꯔꯄꯟ ꯑꯦꯟꯇꯤ-ꯁꯤꯞ ꯃꯤꯁꯥꯏꯜ ꯁꯤꯁꯇꯦꯝ ꯄꯤꯕꯗ ꯌꯥꯈ꯭ꯔꯦ꯫ ꯂꯣꯏꯅꯅ ꯖꯦꯛ ꯔꯤꯄꯕ꯭ꯂꯤꯛꯅꯁꯨ ꯍꯦꯂꯤꯀꯣꯞꯇꯔ, ꯇꯦꯡꯛ ꯑꯃꯗꯤ ꯔꯣꯀꯦꯠ ꯁꯤꯁꯇꯦꯝꯁꯤꯡ ꯄꯤꯕꯗ ꯌꯥꯈ꯭ꯔꯦ꯫ ꯍꯥꯔꯄꯟ ꯀ꯭ꯔꯨꯖ ꯃꯤꯁꯥꯏꯜ ꯑꯁꯤꯅ ꯁꯃꯨꯗ꯭ꯔ ꯏꯔꯣꯜꯅꯨꯡꯗꯒꯤ ꯀꯥꯞꯈꯠꯂꯛꯂꯒ ꯃꯥꯏꯜ 187 ꯂꯣꯝ ꯂꯥꯞꯅ ꯂꯩꯕ ꯖꯍꯥꯖꯁꯤꯡꯗ ꯇꯥꯔꯒꯦꯠ ꯇꯧꯕ ꯉꯝꯃꯦ꯫ ꯃꯍꯧꯁꯥꯒꯤ ꯑꯣꯏꯅꯁꯨ ꯍꯥꯔꯄꯨꯟ ꯃꯤꯁꯥꯏꯜ ꯑꯁꯤ ꯖꯍꯥꯖ ꯑꯃꯗꯤ ꯑꯦꯌꯔꯀ꯭ꯔꯥꯐꯠꯁꯤꯡꯗ ꯍꯥꯞꯄꯤ꯫ ꯗꯦꯟꯃꯥꯔꯛ ꯍꯥꯏꯔꯤꯕ ꯂꯩꯕꯥꯛ ꯑꯁꯤꯅ ꯁꯃꯨꯗ꯭ꯔ ꯈꯣꯡꯕꯥꯟꯒꯤ ꯂꯝꯗꯝ ꯑꯁꯤ ꯄ꯭ꯔꯣꯇꯦꯛ ꯇꯧꯅꯕꯒꯤꯗꯃꯛꯇ ꯂꯦꯟ ꯕꯦꯁ ꯁꯤꯁꯇꯦꯝ ꯍꯥꯏꯔꯤꯕ ꯃꯤꯁꯥꯏꯜ ꯃꯈꯜ ꯑꯁꯤ ꯗꯤꯄ꯭ꯂꯣꯏ ꯇꯧꯏ꯫ ꯗꯦꯟꯃꯥꯔꯛꯇ ꯂꯩꯕ ꯃꯤꯁꯥꯏꯜ ꯁꯤꯁꯇꯦꯝ ꯑꯁꯤꯅ ꯌꯨꯀ꯭ꯔꯦꯟꯒꯤ ꯕ꯭ꯂꯦꯛ ꯁꯤ ꯄꯣꯔꯠ ꯑꯣꯏꯔꯤꯕ ꯑꯣꯗꯦꯁꯥꯕꯨ ꯄ꯭ꯔꯣꯇꯦꯛꯁꯟ ꯇꯧꯅꯕ ꯍꯣꯠꯅꯕꯗ ꯃꯇꯦꯡ ꯑꯣꯏꯔꯦ꯫ ꯔꯁꯤꯌꯥꯅ ꯕ꯭ꯂꯦꯛ ꯁꯤ ꯄꯣꯔꯠ ꯁꯤꯇꯤ ꯑꯣꯗꯦꯁꯥꯗ ꯂꯥꯟꯗꯥꯁꯤꯜꯂꯛꯄ ꯌꯥꯕꯒꯤ ꯑꯀꯤꯕ ꯂꯩꯔꯤꯕꯅꯤ꯫ USꯅ ꯌꯨꯀ꯭ꯔꯦꯟꯗ ꯗꯣꯂꯔ ꯕꯤꯂꯤꯌꯟ 40ꯒꯤ ꯑꯦꯁꯤꯁꯇꯦꯟꯁ ꯄꯦꯀꯦꯖ ꯄꯤꯒꯗꯧꯔꯤꯕ ꯑꯁꯤꯒꯤ ꯃꯇꯥꯡꯗ ꯑꯁꯇꯤꯟꯅ ꯑꯀꯨꯞꯄ ꯋꯥꯔꯣꯜꯗꯤ ꯐꯣꯡꯗꯣꯛꯈꯤꯗ꯭ꯔꯦ꯫ ꯑꯗꯨꯕꯨ USꯅ ꯌꯨꯀ꯭ꯔꯦꯟꯗ ꯄꯤꯒꯗꯧꯔꯤꯕ ꯂꯥꯟꯒꯤ ꯈꯨꯠꯁꯨ ꯈꯨꯠꯂꯥꯏꯁꯤꯡ ꯑꯗꯨꯒꯤ ꯃꯅꯨꯡꯗ high precision, long range, long distance rocketꯅꯆꯤꯡꯕ ꯌꯥꯎꯔꯤ꯫ ꯃꯁꯤꯗ ꯔꯁꯤꯌꯥꯒꯤ ꯇꯦꯔꯤꯇꯣꯔꯤꯗ ꯑꯦꯇꯦꯛ ꯇꯧꯕꯗ ꯁꯤꯖꯤꯟꯅꯕ ꯌꯥꯒꯅꯤ꯫ ꯌꯨꯀ꯭ꯔꯦꯟꯅ ꯌꯨꯅꯥꯏꯇꯦꯗ ꯁ꯭ꯇꯦꯠꯇ ꯂꯣꯡ ꯔꯦꯟꯖ ꯔꯣꯀꯦꯠ M270 MLR ꯑꯃꯗꯤ M142 ꯍꯋꯥꯏꯖꯔ ꯃꯣꯕꯥꯏꯜ ꯕꯦꯇꯔꯤꯁꯤꯡ ꯄꯤꯕꯤꯅꯕ ꯍꯥꯏꯖꯈꯤꯕ ꯂꯩꯈ꯭ꯔꯕꯅꯤ꯫ ꯍꯥꯏꯔꯤꯕ ꯔꯣꯀꯦꯠ ꯁꯤꯁꯇꯦꯝ ꯑꯁꯤꯅ ꯃꯥꯏꯜ 187 ꯂꯥꯞꯄ ꯔꯦꯟꯖꯇ ꯃꯁꯤꯡ ꯌꯥꯝꯂꯕ ꯔꯣꯀꯦꯠꯁꯤꯡ ꯀꯥꯞꯄ ꯉꯝꯃꯤ ꯍꯥꯏꯔꯤ꯫ ꯔꯁꯤꯌꯥꯅ ꯌꯨꯀ꯭ꯔꯦꯟꯒꯤ ꯗꯣꯟꯕꯥꯁ ꯔꯤꯖꯟꯗ ꯂꯩꯕ ꯑꯥꯔꯝ ꯗꯤꯄꯣ ꯑꯃ ꯊꯨꯒꯥꯏꯈ꯭ꯔꯦ꯫ ꯔꯁꯤꯌꯥꯅ ꯌꯨꯀ꯭ꯔꯦꯟꯒꯤ ꯗꯣꯟꯕꯥꯁ ꯔꯤꯖꯟꯗ ꯂꯩꯕ ꯑꯥꯔꯝ ꯗꯤꯄꯣ ꯑꯃ ꯊꯨꯒꯥꯏꯈ꯭ꯔꯦ ꯍꯥꯏꯅ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯐꯣꯡꯗꯣꯛꯂꯦ꯫ USꯅ ꯁꯥꯕ M777 ꯍꯋꯥꯏꯖꯔ ꯑꯥꯔꯇꯤꯂꯔꯤ ꯋꯤꯄꯟ ꯇꯥꯏꯞꯀꯤ ꯁꯦꯜ ꯄꯩꯐꯝꯁꯤꯡ ꯑꯗꯨꯗ ꯕꯣꯝ ꯀꯥꯞꯁꯤꯟꯗꯨꯅ ꯊꯨꯒꯥꯏꯈꯤꯕꯅꯤ꯫ ꯔꯣꯏꯇꯔꯁꯅ ꯊꯧꯗꯣꯛ ꯑꯁꯤꯒꯤ ꯃꯇꯥꯡꯗ ꯏꯟꯗꯤꯄꯦꯟꯗꯦꯟ ꯑꯣꯏꯅ ꯚꯦꯔꯤꯐꯥꯏ ꯇꯧꯕꯗꯤ ꯉꯝꯗ꯭ꯔꯦ꯫ ꯔꯁꯤꯌꯥꯒꯤ ꯂꯥꯟꯃꯤꯁꯤꯡ ꯑꯁꯤꯅ ꯌꯨꯀ꯭ꯔꯦꯟꯒꯤ ꯈꯔꯁꯟ ꯔꯤꯖꯟꯗ ꯃꯤꯂꯤꯇꯔꯤ ꯕꯦꯁ ꯑꯃ ꯂꯤꯡꯈꯠꯂꯛꯄ ꯌꯥꯅ ꯂꯩꯔꯤ ꯍꯥꯏꯔꯤ꯫ ꯐꯦꯕ꯭ꯔꯨꯋꯥꯔꯤ 24ꯗ ꯔꯁꯤꯌꯥꯅ ꯌꯨꯀ꯭ꯔꯦꯟꯗ ꯂꯥꯟꯗꯥꯁꯤꯟꯈ꯭ꯔꯕ ꯃꯇꯨꯡ ꯇꯥꯔꯛꯄꯗ ꯈꯔꯁꯟ ꯔꯤꯖꯟ ꯑꯁꯤ ꯁꯤꯖ ꯇꯧꯈꯤ꯫ ꯍꯥꯏꯔꯤꯕ ꯔꯤꯖꯟ ꯑꯁꯤ ꯀ꯭ꯔꯤꯃꯤꯌꯥꯒ ꯊꯪꯅꯅ ꯂꯩꯕꯅꯤ꯫ ꯏꯪ 2014ꯒꯤ ꯀꯟꯐ꯭ꯂꯤꯛꯇ ꯔꯁꯤꯌꯥꯅ ꯌꯨꯀ꯭ꯔꯦꯟꯒꯤ ꯀ꯭ꯔꯤꯃꯤꯌꯥ ꯔꯤꯖꯟꯕꯨ ꯑꯦꯅꯦꯛꯁ ꯇꯧꯈꯤꯕꯅꯤ꯫ ꯌꯨꯀ꯭ꯔꯦꯟꯅ ꯑꯅꯧꯕ ꯑꯦꯗꯃꯤꯅꯤꯁꯇ꯭ꯔꯦꯁꯟ ꯏꯟꯁꯇꯣꯜ ꯇꯧꯈꯤꯕꯒ ꯂꯣꯏꯅꯅ ꯔꯁꯤꯌꯥꯒꯤ ꯔꯨꯕꯜꯕꯨ ꯀꯔꯦꯟꯁꯤ ꯑꯣꯏꯅ ꯏꯟꯇ꯭ꯔꯣꯗ꯭ꯌꯨꯁ ꯇꯧꯈ꯭ꯔꯦ꯫ ꯈꯔꯁꯟ ꯔꯤꯖꯟꯗ ꯔꯁꯤꯌꯥꯒꯤ ꯃꯤꯂꯤꯇꯔꯤ ꯕꯦꯁꯁꯤꯡ ꯊꯝꯒꯗꯕꯅꯤ ꯍꯥꯏꯅ ꯔꯁꯤꯌꯥꯒꯤ ꯁꯤꯚꯤꯜ ꯃꯤꯂꯤꯇꯔꯤ ꯔꯤꯖꯅꯦꯜ ꯑꯦꯗꯃꯤꯅꯤꯁꯇ꯭ꯔꯦꯁꯟꯒꯤ ꯈꯔꯁꯟꯒꯤ ꯗꯤꯄꯨꯇꯤ ꯍꯦꯗ ꯑꯣꯏꯔꯤꯕ ꯀꯤꯔꯤꯜ ꯏꯁꯇ꯭ꯔꯦꯃꯣꯁꯣꯞꯅ ꯐꯣꯡꯗꯣꯛꯂꯤ꯫ ꯑꯩꯈꯣꯏꯅ ꯃꯁꯤꯒꯤꯗꯃꯛꯇ ꯍꯥꯡꯒꯅꯤ ꯑꯃꯗꯤ ꯃꯁꯤ ꯑꯩꯈꯣꯏꯒꯤ ꯃꯤꯌꯥꯝꯅ ꯄꯥꯝꯂꯤꯕ ꯑꯃꯁꯨꯅꯤ꯫ ꯃꯁꯤ ꯏꯁꯦꯟꯁꯤꯌꯦꯜ ꯑꯣꯏꯕꯒ ꯂꯣꯏꯅꯅ ꯔꯤꯖꯟ ꯑꯁꯤꯒꯤ ꯁꯦꯀ꯭ꯌꯨꯔꯤꯇꯤꯗ ꯑꯁꯣꯏ ꯑꯉꯥꯝ ꯊꯣꯛꯍꯟꯗꯅꯕ ꯇꯉꯥꯏ ꯐꯗꯅ ꯄꯥꯏꯈꯠꯀꯗꯕ ꯑꯃꯅꯤ ꯍꯥꯏꯔꯤ꯫ ꯔꯁꯤꯌꯥꯅꯗꯤ ꯌꯨꯀ꯭ꯔꯦꯟꯗ ꯆꯠꯊꯔꯤꯕ ꯂꯥꯟ ꯑꯁꯤ ꯌꯨꯀ꯭ꯔꯦꯟꯕꯨ ꯈꯨꯠꯂꯥꯏ ꯊꯥꯗꯣꯛꯍꯟꯅꯅꯕ ꯆꯠꯊꯕ ꯁ꯭ꯄꯦꯁꯦꯜ ꯃꯤꯂꯤꯇꯔꯤ ꯑꯣꯄꯔꯦꯁꯟ ꯑꯃꯅꯤ ꯍꯥꯏꯔꯤꯕꯅꯤ꯫ ꯂꯣꯏꯅꯅ ꯔꯥꯗꯤꯀꯦꯜ ꯑꯦꯟꯇꯤ ꯔꯁꯤꯌꯟ ꯅꯦꯁꯅꯦꯜꯁꯤꯡꯗꯒꯤ ꯉꯥꯛꯊꯣꯛꯅꯕꯅꯤ ꯍꯥꯏꯔꯤꯕꯅꯤ꯫ ꯌꯨꯀ꯭ꯔꯦꯟ ꯑꯃꯗꯤ ꯃꯁꯤꯒꯤ ꯈꯣꯡꯕꯨ ꯑꯣꯏꯅ ꯆꯠꯃꯤꯟꯅꯔꯤꯕ ꯂꯩꯕꯥꯛꯁꯤꯡꯅꯗꯤ ꯔꯁꯤꯌꯥꯒꯤ ꯋꯥꯐꯝ ꯑꯗꯨ ꯂꯥꯟ ꯇꯧꯕ ꯌꯥꯅꯕ ꯁꯦꯝꯖꯤꯟ ꯁꯥꯖꯤꯟꯕ ꯌꯨꯝꯐꯝ ꯌꯥꯎꯗꯕ ꯋꯥꯐꯝ ꯑꯃꯅꯤ ꯍꯥꯏꯔꯤ꯫ ꯍꯧꯖꯤꯛ ꯌꯨꯀ꯭ꯔꯦꯟꯗ ꯔꯁꯤꯌꯥꯅ ꯆꯠꯊꯔꯤꯕ ꯂꯥꯟ ꯑꯁꯤꯗ ꯃꯤꯑꯣꯏ ꯆꯥ ꯀꯌꯥ ꯁꯤꯔꯦ, ꯑꯗꯨꯒ ꯃꯤꯑꯣꯏ ꯃꯤꯂꯤꯌꯟ ꯀꯌꯥ ꯑꯃꯅ ꯂꯩꯐꯝ ꯆꯥꯐꯝ ꯂꯩꯇꯕꯗꯒꯤ ꯂꯥꯟꯖꯦꯟꯅꯔꯤꯕꯅꯤ꯫ ꯁꯤꯇꯤꯗ ꯂꯩꯕ ꯌꯨꯝꯀꯩ ꯀꯌꯥ ꯑꯃ ꯄꯥꯛ ꯁꯟꯅ ꯑꯃꯥꯡ ꯑꯇꯥ ꯊꯣꯛꯂꯦ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫